ꯃꯇꯧ ꯀꯃꯥꯏꯅ ꯇꯧꯗꯅ ꯄꯥꯏꯈꯠꯄ ꯃꯤꯅꯤꯠ ꯑꯃ ꯐꯥꯗ꯭ꯔꯤꯉꯩꯗ ꯏꯟꯖꯤꯟ ꯑꯅꯤꯃꯛꯄꯨ ꯐꯦꯜ ꯑꯣꯏꯗꯅ, ꯑꯌꯥꯝꯕꯅ ꯑꯦꯔꯣꯄ꯭ꯂꯦꯟꯁꯤ ꯃꯌꯥꯝ ꯁꯨꯝ ꯇꯣꯡꯕꯤꯕ ꯃꯇꯝꯗ ꯑꯋꯥꯡꯕꯁꯤ ꯒ꯭ꯔꯥꯎꯟ ꯂꯦꯚꯦꯜꯗꯒꯤ ꯐꯨꯠ 1000ꯒꯤ ꯃꯊꯛꯇ ꯋꯥꯡꯅ ꯄꯥꯏꯕ ꯉꯥꯛꯇꯅꯦꯕ꯫ 1200, 1500, 600 ꯋꯥꯡꯅ ꯄꯥꯏꯕ ꯉꯥꯛꯇꯅꯤ꯫ ꯐꯨꯠ 600 ꯐꯥꯅ ꯄꯥꯏꯈꯠꯇ꯭ꯔꯤꯉꯩꯗ ꯀꯃꯥꯏꯅ ꯇꯧꯗꯅ ꯗꯕꯜ ꯏꯟꯖꯤꯟ ꯑꯅꯤꯃꯛ ꯐꯦꯜ ꯑꯣꯏꯔꯤꯕꯅꯣ? ꯃꯁꯤꯒꯤ ꯃꯇꯥꯡꯁꯤꯗꯗꯤ ꯑꯩ ꯊꯣꯏꯗꯣꯛꯅ ꯀꯃꯦꯟ ꯄꯤꯖꯅꯤꯡꯗꯦ, ꯃꯔꯝꯗꯤ ꯑꯩꯈꯣꯏ ꯑꯦꯛꯁꯄꯥꯔꯠ ꯅꯠꯇꯕꯅꯤꯅ꯫ ꯑꯈꯪ ꯑꯍꯩ ꯏꯟꯗꯤꯌꯟ ꯏꯌꯥꯔꯂꯥꯏꯟꯁꯀꯤ, ꯑꯗꯨꯒ ꯒꯚꯔꯟꯃꯦꯟꯠ ꯑꯣꯐ ꯏꯟꯗꯤꯌꯥ, ꯑꯗꯨꯗꯁꯨ ꯅꯠꯇꯅ ꯐꯣꯔꯦꯅꯔꯁꯤꯡ ꯌꯥꯎꯔꯤꯕꯅꯤꯅ, ꯀꯔꯝꯕ ꯃꯈꯜꯒꯤ ꯑꯆꯨꯝꯕ ꯑꯁꯦꯡꯕ ꯄꯨꯊꯣꯛꯅꯅꯕ ꯀꯔꯝꯍꯥꯏꯅ ꯇꯧꯗꯅ ꯐꯦꯜ ꯑꯣꯏꯈ꯭ꯔꯤꯅꯣ ꯍꯥꯏꯕꯁꯦ ꯏꯟꯇꯔꯅꯦꯁꯅꯦꯜ ꯁ꯭ꯇꯦꯟꯗꯔꯗ ꯏꯟꯚꯦꯁꯇꯤꯒꯦꯁꯟ ꯇꯧꯔꯒ ꯑꯩꯗꯤ ꯑꯆꯨꯝꯕꯁꯤ ꯄꯨꯊꯣꯛꯀꯅꯦꯅ ꯈꯜꯂꯤ꯫ ꯑꯗꯨꯅ ꯑꯩꯅ ꯂꯣꯏꯁꯤꯟꯖꯔꯛꯄꯗ, ꯍꯣꯏ, ꯃꯌꯥꯝ ꯄꯨꯝꯅꯃꯛ, ꯂꯩꯈꯤꯗ꯭ꯔꯤꯕ ꯃꯌꯥꯝ ꯄꯨꯝꯅꯃꯛꯇꯨꯒꯤꯁꯨ ꯌꯥꯎꯅ, ꯑꯗꯨꯒꯤ ꯃꯊꯛꯇ ꯑꯩꯈꯣꯏꯒꯁꯨ ꯈꯪꯅꯖꯕ ꯍꯥꯏꯕ ꯇꯥꯔꯦ, ꯒꯨꯖꯔꯥꯠꯀꯤ ꯍꯧꯖꯤꯛ ꯆꯤꯐ ꯃꯤꯅꯤꯁꯇꯔ ꯑꯣꯏꯔꯤꯕꯁꯦ, ꯃꯁꯤꯒꯤ ꯍꯦꯛ ꯃꯥꯅ ꯑꯣꯏꯗ꯭ꯔꯤꯉꯩꯒꯤ ꯍꯦꯛ ꯃꯊꯪꯗꯨꯗ ꯑꯣꯏꯔꯝꯕ ꯕꯤꯖꯣꯏ ꯔꯨꯄꯥꯅꯤꯅ ꯑꯦꯛꯁ ꯆꯤꯐ ꯃꯤꯅꯤꯁꯇꯔ ꯑꯃꯁꯨ ꯌꯥꯎꯈꯤꯕꯅꯤ ꯁꯤꯕꯁꯤꯗ, ꯏꯌꯥꯔ ꯀ꯭ꯔꯥꯁ ꯇꯧꯕꯁꯤꯗꯩꯗ꯫ ꯕꯤꯖꯣꯏ ꯔꯨꯄꯥꯅꯤꯁꯤ ꯌꯥꯝ ꯐꯕ ꯃꯤꯅꯤ, ꯑꯩꯈꯣꯏ ꯈꯪꯅꯩ꯫ ꯑꯩꯈꯣꯏ ꯃꯇꯝꯗ ꯆꯤꯐ ꯃꯤꯅꯤꯁꯇꯔ ꯑꯣꯏꯕꯤꯔꯝꯕꯅꯤ꯫ ꯌꯥꯝꯅ ꯑꯗꯨꯛꯀꯤ ꯃꯇꯤꯛ ꯆꯝꯕ, ꯌꯥꯝꯅ ꯁꯤꯝꯄꯜ ꯑꯣꯏꯕ ꯃꯤꯅꯦꯕ꯫ ꯃꯥꯁꯨ ꯁꯤꯒꯨꯝꯕ ꯂꯥꯏꯕꯛ ꯊꯤꯕ ꯑꯩꯈꯣꯏ ꯏꯆꯥꯅꯨꯄꯤ ꯉꯥꯟꯊꯣꯏ ꯍꯣꯏ ꯒ꯭ꯔꯨꯞꯁꯤꯗ ꯌꯥꯎꯗꯅ ꯃꯥꯁꯨ ꯀ꯭ꯔꯥꯁꯁꯤꯗ ꯁꯤꯕꯗ ꯌꯥꯎꯈ꯭ꯔꯕꯅꯦꯕ ꯃꯥꯁꯨ꯫ ꯑꯗꯨꯅ ꯃꯁꯤ ꯑꯩꯈꯣꯏ ꯄꯨꯝꯅꯃꯛꯅ ꯍꯧꯖꯤꯛꯇꯤ ꯊꯣꯛꯈ꯭ꯔꯤꯕ ꯊꯧꯗꯣꯛꯁꯤꯅ ꯏꯆꯥꯅꯨꯄꯤꯁꯤꯅ ꯃꯃꯥ ꯂꯩꯕꯥꯛꯀꯤꯗꯃꯛꯇ ꯀꯠꯊꯣꯛꯈꯤꯕꯅꯤ ꯍꯥꯏꯅ ꯂꯧꯔꯒ ꯑꯩꯈꯣꯏꯗ ꯅꯨꯡꯉꯥꯏꯍꯧꯗꯕꯗꯤ ꯃꯥꯕꯨ ꯑꯩꯈꯣꯏꯅ ꯉꯟꯅ ꯀꯥꯏꯅꯈꯤꯕꯁꯦ, ꯑꯩꯈꯣꯏ ꯄꯨꯝꯅꯃꯛ ꯂꯣꯏꯅ ꯁꯤꯒꯗꯧꯔꯤꯕꯅꯤ, ꯑꯗꯨꯕꯨ ꯉꯟꯅ ꯃꯅꯨꯡ ꯃꯇꯝ ꯆꯥꯗꯅ ꯉꯟꯅ ꯀꯥꯏꯅꯈꯤꯕꯁꯦ ꯏꯁꯣꯔꯒꯤ ꯈꯨꯠꯁꯤꯟ ꯊꯧꯔꯥꯡꯅꯤ ꯍꯥꯏꯅ ꯑꯩꯈꯣꯏ ꯈꯜꯂꯒ ꯍꯧꯖꯤꯛ ꯑꯩꯈꯣꯏ ꯄꯨꯝꯅꯃꯛ ꯑꯋꯥꯕ ꯈꯥꯡꯃꯤꯟꯅꯕ ꯅꯠꯇꯅ ꯀꯔꯤꯝꯇ ꯎꯄꯥꯏ ꯂꯩꯇꯦ꯫ ꯑꯩꯈꯣꯏ ꯏꯆꯥꯅꯨꯄꯤ ꯉꯥꯟꯊꯣꯏ, ꯂꯝꯂꯨꯟꯊꯦꯡ, ꯆꯤꯡꯁꯦꯟ, ꯃꯅꯤꯄꯨꯔꯗꯒꯤ ꯑꯅꯤ ꯌꯥꯎꯔꯤꯕꯁꯦ, ꯑꯩꯅ ꯊꯥꯖꯖꯕꯗꯗꯤ ꯑꯁꯨꯛꯀꯤ ꯃꯇꯤꯛ ꯃꯈꯣꯏ ꯑꯩꯈꯣꯏ ꯃꯅꯤꯄꯨꯔꯤꯅꯤ ꯍꯥꯏꯅ ꯈꯜꯂꯒ ꯅꯨꯡꯁꯤꯅꯅ ꯆꯥꯃꯤꯟ ꯊꯛꯃꯤꯟꯗꯅ ꯑꯔꯩ ꯂꯩꯇ ꯑꯋꯥ ꯑꯅꯥ ꯂꯩꯃꯤꯟꯅꯔꯝꯒꯅꯤ ꯍꯥꯏꯕꯁꯤ ꯑꯩ ꯌꯥꯝꯅ ꯆꯥꯎꯅ ꯑꯩ ꯊꯥꯖꯖꯩ꯫ ꯑꯗꯨꯅ ꯃꯈꯣꯏ ꯑꯅꯤꯁꯤꯅ ꯆꯠꯈꯤꯕꯁꯤꯅ ꯏꯁꯣꯔꯅꯁꯨ ꯑꯩꯈꯣꯏ ꯏꯟꯗꯤꯌꯥꯒꯤ ꯑꯣꯏꯅ, ꯃꯅꯤꯄꯨꯔꯒꯤ ꯑꯣꯏꯅꯁꯨ ꯌꯥꯝꯅ ꯑꯏꯪꯕ ꯁꯥꯟꯇꯤ ꯂꯩꯕ ꯄꯨꯔꯛꯄ ꯑꯣꯏꯁꯅꯨ꯫ ꯑꯩꯈꯣꯏ ꯈꯨꯗꯤꯡꯃꯛ ꯃꯈꯣꯏꯕꯨ ꯏꯁꯣꯔꯅ ꯁꯔꯒꯗ ꯃꯈꯣꯏꯒꯤ ꯊꯋꯥꯏ ꯑꯥꯠꯃꯥꯗꯨ ꯏꯪꯅ ꯁꯥꯟꯇꯤ ꯑꯣꯏꯅ ꯊꯝꯕꯤꯕ ꯑꯣꯏꯁꯅꯨ ꯍꯥꯏꯕ ꯑꯩ ꯋꯥꯐꯝ ꯈꯔꯁꯤ ꯉꯁꯤꯒꯤ ꯁꯣꯛ ꯄ꯭ꯔꯀꯥꯁ ꯍꯥꯏꯕ ꯇꯥꯔꯦ, ꯅꯨꯡꯉꯥꯏꯇꯕ ꯐꯣꯡꯗꯣꯛꯆꯕꯁꯤꯗ ꯑꯩ ꯋꯥꯐꯝ ꯈꯔꯁꯤ ꯊꯝꯖꯒꯦ꯫